ꯄꯥꯝꯃꯦ꯫ ꯀꯌꯥ ꯂꯧꯗꯣꯏꯕ? ꯍꯥ? 500 ꯍꯦꯛ ꯄꯤꯔꯛꯑꯣ꯫ ꯁꯤꯕꯨ ꯌꯦꯡꯉꯨꯅꯦ ꯃꯥꯅ ꯇꯧꯔꯤꯁꯦ꯫ ꯌꯥꯝ ꯍꯩꯅꯤ ꯏꯕꯨꯡꯉꯣ, ꯏꯕꯨꯡꯉꯣ ꯍꯩꯔꯦꯗꯀꯣ꯫ ꯍꯨꯔꯥꯟꯕ ꯇꯨꯃꯤꯟꯅ ꯅꯝꯃꯝꯃꯤꯗꯨꯕꯣ꯫ ꯑꯗꯨꯗꯤ ꯌꯥꯝ ꯍꯩꯌꯦ ꯃꯤ꯫ ꯊꯦꯡꯅꯔꯔꯦ, ꯎꯅꯔꯔꯦ ꯅꯪ ꯑꯩ ꯃꯄꯣꯛꯇ꯫ ꯂꯨꯄꯥ 100 ꯄꯤꯔꯛꯑꯣ꯫ ꯀꯥꯏꯗ ꯅꯝꯃꯤꯕ? ꯏꯃꯥ! ꯃꯥꯜꯂꯦ꯫ꯑꯗꯨꯒ ꯀꯥꯞꯄꯤꯕ꯫ ꯄꯩꯁꯥ ꯄꯤꯔꯛꯏꯁꯤꯗꯤ꯫ ꯏꯃꯥ! Hello guys, welcome back to my new video. ꯃꯌꯥꯝ, ꯉꯁꯤꯗꯤ ꯀꯩꯊꯦꯜ ꯐꯝꯃꯤ ꯏꯃꯥꯈꯩꯁꯦ ꯑꯩꯅ ꯂꯣꯟꯅ ꯐꯣꯇꯣ ꯀꯥꯞꯇꯣꯏꯅꯦꯕꯀꯣ, ꯑꯗꯨꯒ 100ꯒ ꯄꯤꯗꯣꯏꯅꯦ꯫ ꯑꯗ ꯃꯣꯏꯅ ꯇꯧꯔꯛꯄ ꯔꯤꯌꯦꯛꯁꯟꯗꯣ ꯄꯨꯟꯅ ꯌꯦꯡꯃꯤꯟꯅꯁꯦꯕꯀꯣ꯫ ꯚꯤꯗꯤꯑꯣꯗꯣ ꯊꯥꯒꯠꯇꯕ ꯀꯨꯏꯔꯨꯔꯦ ꯃꯌꯥꯝ, ꯑꯗꯨꯅ ꯀꯃꯦꯟ ꯄꯤꯕꯁꯨ ꯀꯥꯎꯕꯤꯒꯅꯨ, ꯑꯗꯣ ꯁꯕꯁꯀ꯭ꯔꯥꯏꯕ ꯇꯧꯕꯁꯨ ꯀꯥꯎꯕꯤꯒꯅꯨ ꯃꯌꯥꯝ꯫ ꯑꯗꯨꯗꯤ ꯚꯤꯗꯤꯑꯣꯗ ꯆꯠꯂꯁꯦ꯫ ꯂꯥꯏꯔꯕꯒꯤ ꯄꯟꯈꯩꯗ ꯂꯩꯔꯤꯕ ꯊꯋꯥꯏꯅ ꯀꯅꯥꯒꯤꯅꯣ ꯅꯣꯛꯅ ꯅꯣꯛꯅ ꯍꯤꯡꯂꯤꯕ? ꯂꯥꯏꯔꯕꯒꯤ ꯄꯟꯈꯩꯗ ꯂꯩꯔꯤꯕ ꯊꯋꯥꯏꯅ ꯀꯅꯥꯒꯤꯅꯣ ꯅꯣꯛꯅ ꯅꯣꯛꯅ ꯍꯤꯡꯂꯤꯕ? ꯂꯥꯛꯀꯅꯤ ꯅꯨꯡꯉꯥꯏꯕ ꯃꯇꯝ ꯑꯩꯈꯣꯏꯒꯤꯁꯨ, ꯂꯥꯛꯀꯅꯤ ꯅꯨꯡꯉꯥꯏꯕ ꯃꯇꯝ ꯑꯩꯈꯣꯏꯒꯤꯁꯨ꯫ ꯍꯣꯠꯅꯁꯤ ꯑꯩꯈꯣꯏ ꯅꯤꯡꯍꯟꯅꯗꯅ, ꯅꯨꯡꯉꯥꯏꯕꯁꯦ ꯑꯩꯈꯣꯏꯒꯤꯁꯨ ꯌꯥꯎꯔꯤ꯫ ꯂꯥꯏꯔꯕꯒꯤ ꯄꯟꯈꯩꯗ ꯂꯩꯔꯤꯕ ꯊꯋꯥꯏꯅ ꯀꯅꯥꯒꯤꯅꯣ ꯅꯣꯛꯅ ꯅꯣꯛꯅ ꯍꯤꯡꯂꯤꯕ? ꯂꯥꯏꯔꯕꯒꯤ ꯄꯟꯈꯩꯗ ꯂꯩꯔꯤꯕ ꯊꯋꯥꯏꯅ ꯀꯅꯥꯒꯤꯅꯣ ꯅꯣꯛꯅ ꯅꯣꯛꯅ ꯍꯤꯡꯂꯤꯕ? ꯂꯥꯛꯀꯅꯤ ꯅꯨꯡꯉꯥꯏꯕ ꯃꯇꯝ ꯑꯩꯈꯣꯏꯒꯤꯁꯨ꯫ ꯂꯥꯛꯀꯅꯤ ꯅꯨꯡꯉꯥꯏꯕ ꯍꯧꯖꯤꯛ ꯐꯣꯇꯣ ꯀꯥꯞꯄ ꯂꯣꯏꯔꯦ꯫ ꯑꯗꯨꯒ ꯍꯌꯦꯡꯁꯦ ꯆꯥꯝꯃꯅꯤ, ꯑꯗꯣ ꯍꯌꯦꯡ ꯄꯤꯔꯤꯅꯦ꯫ ꯑꯗꯨꯒ ꯏꯃꯥ ꯍꯣꯏꯅ ꯇꯧꯔꯛꯄ ꯔꯤꯌꯦꯛꯁꯟꯗꯣ ꯑꯃꯨꯛ ꯌꯦꯡꯃꯤꯟꯅꯔꯁꯤ꯫ 6320ꯗ 63 ꯀꯥꯞꯄꯣ꯫ 63 ꯀꯥꯞꯄꯣꯕ, 6320 ꯇꯥꯏꯌꯦꯕꯀꯣ꯫ ꯀꯩꯅꯣ, ꯃꯃꯥꯡꯗꯨꯗ ꯁꯤ ꯐꯣꯟꯗꯣ ꯑꯕꯣꯛꯀꯤ ꯐꯣꯇꯣ ꯐꯖꯕ ꯑꯃ ꯌꯥꯎꯔꯦ꯫ ꯃꯌꯥꯝ, ꯑꯩꯈꯣꯏ ꯍꯧꯖꯤꯛ ꯂꯥꯛꯑꯦꯕꯀꯣ, ꯐꯣꯇꯣ ꯄꯤꯕ꯫ ꯐꯣꯇꯣꯒ ꯁꯤ ꯂꯩꯔꯦ, ꯐꯣꯇꯣ ꯁꯤꯃ ꯌꯥꯎꯔꯦꯕꯀꯣ꯫ ꯁꯤ ꯄꯤꯔꯒ ꯑꯩꯈꯣꯏ ꯌꯦꯡꯉꯒꯦ꯫ ꯇꯣꯟꯗꯣꯟꯕꯅ ꯉꯥꯡꯉꯦ ꯅꯝꯕꯤꯕꯅꯦꯕꯀꯣ, ꯑꯗꯣ ꯉꯁꯤꯁꯨ ꯃꯥꯒ ꯇꯧꯔ ꯅꯝꯃꯛꯑꯒꯦ꯫ ꯃꯥꯒꯤ ꯆꯦꯅꯦꯜ ꯂꯩꯕꯅꯤ, ꯁꯕꯁꯀ꯭ꯔꯥꯏꯕ ꯇꯧꯁꯟꯕꯤꯌꯨ꯫ ꯁꯤ ꯄꯤꯔꯒ ꯃꯣꯏ ꯔꯤꯌꯦꯛꯁꯟꯗꯣ ꯌꯦꯡꯉꯁꯦ꯫ ꯃꯌꯥꯝ, ꯁꯤꯗ ꯂꯩꯔꯦꯕꯀꯣ, ꯏꯃꯥꯗꯣ ꯁꯤꯗ ꯂꯩꯔꯦ꯫ ꯑꯩ ꯄꯤꯔꯛꯑꯒꯦ ꯍꯧꯖꯤꯛꯀꯣ꯫ ꯑꯗꯨ ꯇꯥꯟꯅ ꯆꯪ꯫ ꯀꯔꯤꯅꯣ? ꯕꯕꯥ ꯂꯥꯛꯑꯒ ꯁꯨꯃꯥꯏꯅ ꯇꯧꯕꯁꯤꯗ ꯑꯩꯗꯤ ꯈꯪꯉꯦ, ꯀꯔꯤ ꯇꯧꯔꯒꯦ? ꯐꯖꯕ꯭ꯔꯥ ꯑꯗꯣ? ꯐꯖꯩꯌꯦ꯫ ꯀꯔꯝ ꯀꯥꯟꯗ ꯅꯝꯃꯤꯅꯣ? ꯉꯔꯥꯡ ꯅꯝꯕꯅꯦ꯫ ꯍꯩꯃꯥ, ꯀꯩꯗꯧꯗꯣꯏꯕ ꯅꯪꯗꯤ ꯁꯤ ꯅꯝꯃꯒ? ꯑꯁꯨꯝ ꯅꯝꯃ ꯄꯤꯕꯅꯤꯗ꯫ ꯍꯩꯃꯥ꯫ ꯑꯗꯨꯗꯣ ꯐꯣꯇꯣ ꯑꯅꯤ ꯁꯨꯕꯅꯦ꯫ ꯑꯗꯣ ꯑꯣꯏꯍꯧꯔꯣ꯫ ꯍꯩꯃꯥ꯫ ꯍꯥꯏꯁꯤꯕꯨ ꯑꯩꯕꯨ꯫ ꯀꯃꯥꯏꯅ ꯇꯧꯔꯤꯅꯣ ꯁꯤꯕꯣ? ꯍꯥ? ꯀꯃꯥꯏꯅ ꯂꯧꯔꯤꯅꯣꯕ ꯅꯪꯅ ꯐꯥꯁ ꯂꯥꯎꯅ ꯂꯧꯔꯝꯃꯤꯁꯦ ꯅꯪ? ꯀꯩꯗꯧꯉꯩꯒꯤ ꯃꯥꯜꯂꯦ ꯑꯗꯣ? ꯉꯔꯥꯡꯒꯤꯅꯦ꯫ ꯉꯔꯥꯡꯒꯤꯅꯦ? ꯄꯥꯝꯗ꯭ꯔꯕꯣ? ꯌꯥꯏ, ꯌꯥꯏ, ꯏꯆꯥ ꯊꯣꯏꯕꯁꯤꯡꯅ ꯅꯝꯕꯅꯤꯗꯅ꯫ ꯑꯣꯏꯔꯦ, ꯐꯣꯇꯣ ꯑꯅꯤ ꯁꯨꯕꯅꯦ꯫ ꯑꯃꯁꯨ ꯌꯥꯎꯔꯤꯅꯦ꯫ Thank you, thank you. ꯁꯤ ꯂꯩꯔꯦ ꯍꯟꯗꯛꯀꯤꯀꯣ, ꯅꯦꯛꯁꯀꯤ꯫ ꯑꯁ, ꯑꯅꯤꯒ ꯐꯪꯉꯤꯅꯦ꯫ ꯀꯩꯗꯧꯉꯩ ꯀꯥꯞꯄ? ꯉꯔꯥꯡ ꯀꯥꯞꯄ꯫ ꯍꯩꯃꯥ꯫ ꯄꯥꯝꯗ꯭ꯔꯕꯣ? ꯄꯥꯝꯃꯦ, ꯄꯥꯝꯃꯦ꯫ ꯐꯣꯇꯣ ꯑꯅꯤ ꯁꯨꯕꯅꯤꯀꯣ꯫ ꯃꯅꯨꯡꯗ ꯑꯃꯁꯨ ꯌꯥꯎꯕꯅꯤ꯫ ꯀꯃꯥꯏꯅ ꯇꯧꯗꯕ ꯁꯤꯗꯤ? ꯍꯥ? ꯅꯪ ꯅꯌꯨꯝꯗ ꯊꯝꯖꯜꯂꯣ ꯍꯥꯏꯕ꯫ ꯀꯌꯥ ꯀꯌꯥꯅꯣ ꯃꯥꯏꯔꯦꯟꯁꯤꯕꯣ? ꯍꯥꯎ, ꯀꯌꯥ ꯀꯌꯥꯅꯣ? ꯃꯥꯏꯔꯦꯟꯂꯣ? ꯑꯃꯅ 40 ꯂꯩ, 50 ꯂꯩ꯫ ꯏꯕꯨꯡ, ꯂꯣꯏꯔꯕꯣ? ꯑꯅꯤ ꯁꯨꯕꯅꯤ꯫ ꯆꯠꯂꯒꯦ, ꯕꯥꯏ ꯕꯥꯏ꯫ ꯈꯔ ꯆꯪꯍꯜꯂꯣ꯫ ꯍꯣꯁꯄꯤꯇꯥꯜꯗꯒꯤ ꯊꯣꯛꯅꯦꯕ, ꯑꯗꯣ ꯇꯟꯗꯟ, ꯇꯟꯗꯟ ꯂꯨꯏꯌꯦ ꯍꯥꯏꯔꯣ? ꯍꯣꯏ꯫ ꯃꯥꯁꯦ ꯁꯤꯔꯣꯏꯗꯩꯅꯦꯌꯦ꯫ ꯑꯗꯣ ꯃꯥ ꯊꯦꯡꯅꯔꯦ, ꯐꯣꯇꯣꯁꯨ ꯀꯥꯞꯃꯤꯟꯅꯔꯦ꯫ ꯑꯗꯣ ꯑꯩꯅ ꯁꯦꯝꯅꯦꯀꯣ꯫ ꯑꯗꯨꯗꯤ ꯁꯤꯔꯝꯃꯣ ꯑꯩꯉꯣꯟꯗ꯫ ꯑꯩꯅ ꯁꯦꯝꯅꯦꯀꯣ, ꯍꯥꯞꯄꯣꯀꯣ꯫ ꯍꯥꯞꯅꯤꯡꯗ꯭ꯔꯁꯨ ꯑꯗꯨꯝ ꯍꯥꯞꯄꯣꯀꯣ꯫ ꯍꯥꯞꯇꯣꯏꯅꯦ꯫ Thank you. ꯕꯥꯏ ꯕꯥꯏ, ꯕꯥꯏ ꯕꯥꯏ꯫ ꯕꯥꯏ ꯕꯥꯏ꯫ ꯉꯁꯤꯗꯤ ꯇꯟꯗꯟꯅ ꯄꯤꯕ ꯂꯤꯛꯁꯦ ꯁꯤꯔꯒ ꯑꯗꯨꯝ ꯇꯧꯔꯛꯑꯒꯦ ꯚꯤꯗꯤꯑꯣꯁꯦ꯫ ꯑꯁ, ꯐꯖꯕ ꯌꯥꯝ ꯄꯥꯝꯃꯦ꯫ Thank you, ꯇꯟꯗꯟ꯫ ꯃꯊꯪ ꯉꯁꯤ ꯏꯃꯥꯁꯤꯒꯤ ꯇꯥꯔꯦ꯫ ꯂꯥꯛꯑꯣ꯫ ꯑꯝꯇ ꯐꯝꯖꯤꯜꯂꯛꯀꯦꯕꯀꯣ, ꯁꯥꯎꯍꯟꯒꯦꯕ꯫ ꯁꯤ ꯀꯅꯥꯅꯣ? ꯀꯗꯥꯏꯗ ꯅꯝꯃꯣꯏꯅꯣꯕ? ꯉꯔꯥꯡ ꯈꯠꯅꯩꯗꯣ ꯈꯪꯗ꯭ꯔꯣ? ꯄꯨꯂꯤꯁꯀ ꯈꯠꯅꯩꯗꯣ ꯑꯗꯨꯒꯤꯅꯤ꯫ ꯑꯩ ꯏꯁꯨꯅꯦ ꯍꯥꯏꯅꯤꯗꯅ ꯑꯩꯅ꯫ ꯑꯩ ꯏꯁꯨꯅꯦ ꯍꯥꯏꯅꯤꯗꯅ꯫ ꯅꯪ ꯑꯗꯨꯛ ꯂꯥꯏꯕꯗꯣ ꯀꯩꯒꯤꯅꯣ? ꯑꯩꯈꯣꯏꯒꯅꯦ ꯉꯔꯥꯡ ꯈꯠꯅꯩꯗꯣ ꯐꯣꯇꯣ ꯀꯥꯞꯄꯒꯤ꯫ ꯁꯤꯁꯤ ꯂꯧꯍꯧꯒꯦ꯫ ꯍꯥ? ꯂꯧꯍꯧꯒꯦ꯫ ꯑꯗꯣ ꯂꯨꯄꯥ 200 ꯇꯥꯔꯦ꯫ ꯄꯤꯒꯦ꯫ ꯐꯥꯒꯤ ꯇꯧꯕꯅꯦ꯫ ꯐꯥꯒꯤ ꯇꯧꯕꯅꯦꯕꯀꯣ, ꯑꯩꯅꯀꯣ꯫ ꯅꯪ ꯀꯔꯤ ꯀꯥꯞꯀꯦ ꯍꯥꯏꯅꯣ? ꯅꯠꯇꯦ, ꯅꯨꯡꯁꯤꯗꯅ ꯀꯥꯞꯄꯅꯦꯕ꯫ ꯑꯗꯨꯗꯨꯒ ꯌꯦꯡꯍꯟꯕ ꯐꯣꯇꯣ ꯑꯅꯤ ꯁꯨꯕꯅꯦ꯫ ꯑꯅꯤ ꯁꯨꯏ, ꯑꯃ ꯂꯧꯍꯧꯒꯦ꯫ ꯂꯣꯏ ꯂꯧꯍꯧꯔꯣ꯫ ꯂꯧꯍꯧꯒꯦ꯫ ꯁꯤ ꯅꯪꯅ ꯍꯥꯏꯔꯛꯑꯗꯤ, ꯑꯩ ꯏꯁꯨꯅꯦꯅ ꯑꯩꯅ ꯀꯣꯛ ꯍꯥꯏꯕ ꯌꯥꯕꯗꯣ, ꯄꯨꯂꯤꯁꯇ ꯋꯥꯔꯤ ꯂꯣꯏꯒꯗꯧꯗꯨꯕꯨ ꯅꯪ ꯑꯗꯨ ꯂꯥꯏꯕꯗ ꯂꯨꯅ ꯈꯜꯂꯤ ꯑꯗꯣ ꯑꯩꯅ ꯀꯩꯒꯤꯅꯣꯕ? ꯀꯩꯅꯣ ꯇꯧꯕ, ꯏꯃꯥꯁꯦ ꯁꯨꯡꯈꯪ ꯈꯪꯍꯟꯅꯤꯡꯗꯕ꯫ ꯑꯗꯨꯒ ꯁꯨꯃꯥꯏꯅ ꯈꯪꯍꯟꯗꯕꯤꯗ ꯄꯤꯒꯦ ꯇꯧꯕ, ꯑꯗꯨꯒꯤꯅꯦ꯫ ꯉꯔꯥꯡꯗꯣ ꯑꯕꯣꯛꯀꯤ ꯂꯥꯏꯟ ꯄꯤꯒꯦ ꯇꯧꯕ ꯏꯁꯨꯅ꯫ ꯌꯥꯝ ꯅꯨꯡꯁꯤꯌꯦꯕ꯫ ꯁꯦ, ꯕꯥꯏ-ꯕꯥꯏ ꯇꯧꯔꯣ ꯁꯤꯗ꯫ ꯌꯥꯝ ꯅꯨꯡꯁꯤ꯫ Thank you. ꯀꯩ ꯐꯣꯇꯣꯗꯣ ꯄꯥꯝꯃꯕ꯭ꯔꯣ? ꯄꯥꯝꯃꯤꯅꯦ꯫ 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 ꯑꯗꯨ ꯂꯧꯒꯦꯕ꯫ ꯂꯧꯔꯣ, ꯂꯧꯔꯣ꯫ ꯐꯣꯇꯣꯁꯦ ꯉꯔꯥꯡ ꯀꯥꯞꯄꯅꯤꯗꯅ, ꯑꯗꯨꯅ ꯉꯁꯤ ꯄꯤꯕꯅꯤꯅ ꯃꯐꯝꯁꯦ ꯍꯣꯡꯕ ꯂꯥꯛꯇꯕ ꯌꯥꯎꯋꯦꯕꯀꯣ꯫ ꯑꯗꯨ ꯑꯣꯏ ꯇꯥꯔꯒꯁꯨ ꯀꯣꯏꯊꯤ ꯊꯤꯔ ꯄꯤꯔꯤꯅꯦꯕ꯫ ꯑꯗꯣ ꯁꯤꯗ ꯏꯃꯥ ꯑꯃ ꯂꯩꯔꯦ, ꯁꯤꯁꯦ ꯄꯤꯔ ꯌꯦꯡꯉꯁꯦ꯫ ꯂꯥꯡꯁꯨ ꯂꯥꯡꯉꯦ꯫ ꯍꯩꯃꯥ꯫ ꯍꯥ, ꯑꯁꯤ ꯌꯦꯡꯉꯣ, ꯑꯅꯤ ꯁꯨꯕꯅꯦ, ꯐꯣꯇꯣ ꯑꯅꯤ ꯁꯨꯕꯅꯦ꯫ ꯄꯥꯝꯗ꯭ꯔꯕꯣ ꯁꯦ, ꯄꯨꯈ꯭ꯔꯒꯦ? ꯀꯩꯅꯣꯅꯦ? ꯀꯩꯅꯣ? ꯅꯠꯇꯦ, ꯑꯗꯨ ꯁꯤ ꯀꯩꯒꯤꯅꯣꯕ ꯅꯣꯏ ꯅꯝꯃꯤ? ꯁꯨꯝ ꯅꯨꯡꯁꯤꯗꯅ ꯄꯤꯅꯤ ꯀꯩꯅꯣ, ꯏꯃꯥ, ꯌꯥꯗ꯭ꯔꯣ? ꯏꯃꯥ꯫ ꯑꯣ, ꯐꯔꯦ, ꯐꯔꯦ꯫ ꯍꯥꯞꯆꯜꯂꯒꯦ꯫ ꯕꯥꯏ-ꯕꯥꯏ ꯇꯧꯁꯤ, ꯕꯥꯏ-ꯕꯥꯏ ꯇꯧ꯫ ꯕꯥꯏ꯫ ꯀꯩꯅꯣ? ꯍꯩꯃꯥ, ꯀꯃꯥꯏꯅ ꯇꯧꯔꯤꯕ ꯁꯤꯗꯤ? ꯏꯅꯦ, ꯌꯦꯡꯉꯨꯅꯦ, ꯑꯩ ꯐꯣꯇꯣ ꯀꯥꯞꯄꯤꯕ꯫ ꯃꯀꯩ ꯃꯇꯧ ꯀꯧꯒꯗꯨꯕꯣ? ꯑꯩꯅ ꯁꯣꯝꯗ ꯄꯣꯠꯁꯤꯗꯅ ꯃꯊꯥ ꯁꯥꯔꯤ ꯅꯪꯅ꯫ ꯑꯩ ꯐꯣꯇꯣ ꯀꯥꯞꯄꯩ ꯄꯣꯠ ꯂꯩꯌꯨ ꯀꯥꯟꯅꯔꯣꯏ꯫ ꯀꯔꯤ? ꯄꯣꯠꯁꯨ ꯂꯩꯕ, ꯐꯣꯇꯣꯁꯨ ꯀꯥꯞꯄꯤꯕ? ꯁꯣꯝꯗ ꯃꯊꯥ ꯁꯥꯗꯅ ꯄꯣꯠ ꯂꯩꯗ꯭ꯔꯦ꯫ ꯉꯁꯤꯗꯤ ꯌꯥꯝ ꯐꯖꯕ ꯍꯦꯜꯂꯦ꯫ ꯉꯔꯥꯡꯗꯤ ꯃꯪꯉ ꯂꯩꯌꯦꯕꯣ, ꯉꯁꯤꯅ ꯃꯀꯥ ꯂꯥꯝꯃꯦ꯫ ꯅꯪꯅ ꯀꯃꯥꯏꯅ ꯈꯪꯉꯨꯔꯤꯕ? ꯉꯔꯥꯡ ꯑꯗꯨ ꯌꯦꯡꯉꯨ, ꯁꯤ ꯌꯦꯡꯉꯨ꯫ ꯁꯤ ꯃꯪꯉ ꯂꯩꯇ꯭ꯔꯣ? ꯂꯩ꯫ ꯉꯁꯥꯏ ꯀꯗꯥꯏ? ꯁꯤ ꯉꯔꯥꯡꯒꯤꯔꯣ? ꯉꯔꯥꯡꯒꯤꯅꯤ ꯀꯩꯅꯣ꯫ ꯏꯃꯥ꯫ ꯑꯣꯟꯅꯔꯕꯣ ꯃꯤ? ꯑꯣꯟꯅꯗꯦ꯫ ꯑꯗꯨꯅꯦ꯫ ꯃꯁꯤ ꯀꯩꯗꯧꯔꯤꯕ ꯅꯪꯗꯤ? ꯆꯥꯝꯃꯒ ꯅꯨꯡꯁꯤꯗꯅ ꯄꯤꯔꯤꯅꯦ꯫ ꯍꯥ? 100ꯒ ꯅꯨꯡꯁꯤꯗꯅ ꯄꯤꯔꯤꯅꯦ꯫ ꯑꯩꯃꯥ! ꯄꯥꯝꯗ꯭ꯔꯕꯣ? ꯄꯥꯝꯃꯤ, ꯌꯥꯝ ꯅꯨꯡꯁꯤꯈ꯭ꯔꯦꯗꯀꯣ꯫ ꯄꯥꯝꯗ꯭ꯔꯕꯣ? ꯄꯥꯝꯃꯤ, ꯌꯥꯝ ꯅꯨꯡꯁꯤꯈ꯭ꯔꯦꯗꯀꯣ꯫ ꯑꯣ, ꯆꯥꯛ ꯆꯥꯔꯕꯣ? ꯆꯥꯔꯦ꯫ ꯀꯩ ꯏꯟꯖꯥꯡ? ꯀꯩ ꯏꯟꯖꯥꯡ ꯆꯥꯔꯒꯦ? ꯑꯣ, ꯑꯗꯨꯔ, ꯏꯔꯣꯝꯕ ꯆꯥꯏ꯫ ꯀꯩꯗꯧꯒꯦ ꯅꯪꯕꯨ ꯉꯁꯤꯗꯤ? ꯀꯣꯛꯀꯁꯦ ꯀꯩ ꯑꯉꯥꯎꯕꯤ ꯃꯥꯜꯂꯦ꯫ ꯀꯩꯗꯧꯒꯦ ꯅꯪꯕꯨ ꯉꯁꯤꯗꯤ? ꯀꯣꯛꯀꯁꯦ ꯀꯩ ꯑꯉꯥꯎꯕꯤ ꯃꯥꯜꯂꯦ꯫ ꯁꯤꯒꯩꯁꯦ ꯂꯣꯏꯅ ꯐꯥꯔꯦ꯫ ꯐꯖꯗ꯭ꯔꯕꯣ? ꯐꯖꯗ꯭ꯔꯦ꯫ ꯐꯖꯗ꯭ꯔꯦ? ꯑꯩ ꯈꯨꯎꯗ꯭ꯔꯤꯉꯩ ꯀꯔꯤ ꯍꯥꯏꯅꯣ? ꯑꯃꯨꯛꯁꯨ ꯅꯝꯁꯤꯟꯗꯣꯔꯦ꯫ ꯈꯔ ꯀꯟꯅ ꯍꯥꯏꯔꯛꯑꯣ, ꯇꯥꯗꯦ꯫ ꯑꯃꯨꯛꯁꯨ ꯅꯝꯁꯤꯟꯗꯣꯔꯦ꯫ ꯁꯤꯗꯤ ꯑꯉꯥꯎꯕꯤ ꯃꯥꯜꯂꯦ꯫ ꯑꯉꯥꯎꯕꯤ ꯃꯥꯜꯂꯦ? ꯑꯩꯅ ꯅꯨꯡꯁꯤꯗꯅ ꯀꯥꯞꯄꯅꯦ꯫ ꯑꯗꯨꯗꯤ ꯂꯧꯈ꯭ꯔꯒꯦ? ꯂꯧꯈ꯭ꯔꯦꯀꯣ? ꯄꯥꯝꯗ꯭ꯔꯕꯣ? ꯑꯩ ꯑꯣꯏꯔꯒꯦ, ꯕ꯭ꯔꯣ꯫ ꯂꯧꯔꯣꯅꯣꯕ꯫ ꯌꯦꯡꯍꯟꯒꯦ ꯈꯛ ꯇꯧꯕꯅꯦꯕ꯫ ꯕ꯭ꯔꯣ, ꯕ꯭ꯔꯣ, ꯑꯁꯤ ꯑꯣꯏꯔꯅꯨꯀꯣ꯫ ꯄꯨꯔꯒꯦ꯫ ꯄꯥꯝꯗ꯭ꯔꯦ? ꯄꯥꯝꯃꯦ, ꯑꯩ ꯂꯧꯔꯒꯦ꯫ ꯑꯣ, ꯂꯧꯔꯣ, ꯂꯧꯔꯣ꯫ ꯏꯁꯨꯗ ꯄꯤ꯫ ꯐꯣꯇꯣꯗꯣ ꯑꯅꯤ ꯁꯨꯕꯅꯦ, ꯑꯃꯁꯨ ꯌꯥꯎꯔꯤꯕꯅꯦ꯫ ꯑꯅꯤꯁꯨꯕ ꯑꯃ ꯄꯨ꯫ ꯑꯃ ꯄꯨꯋꯣ꯫ ꯐꯖꯗꯕ꯭ꯔꯅꯦ ꯑꯗꯨꯕꯣ? ꯑꯦ꯫ ꯑꯉꯥꯎꯕꯤ ꯃꯥꯜꯂꯦ꯫ ꯁꯤꯗ ꯂꯩꯔꯦꯀꯣ꯫ ꯁꯤ ꯃꯥꯏꯗ ꯊꯤꯕ ꯆꯠꯁꯦ ꯍꯧꯖꯤꯛ꯫ ꯏꯃꯥ, ꯆꯥꯛ ꯆꯥꯔꯕꯣ? ꯆꯥꯔꯦ꯫ ꯀꯩꯗꯧꯔꯦ ꯍꯥꯏꯅꯣ? ꯍꯩꯃꯥ, ꯅꯪꯗꯤ ꯀꯩꯗꯧ ꯄꯨꯊꯣꯔꯛꯏꯕ ꯁꯤꯗꯤ? ꯍꯥ? ꯀꯩꯒꯤ ꯄꯨꯊꯣꯔꯛꯏꯅꯣꯕ? ꯌꯥꯗ꯭ꯔꯣ ꯄꯨꯊꯣꯛꯄ? ꯑꯦ, ꯆꯦꯒꯞꯅꯒ ꯄꯥꯏꯅꯦ ꯐꯣꯇꯣꯁꯦ꯫ ꯀꯥꯏꯗꯅꯣ? ꯅꯝꯃꯤꯕ? ꯅꯝꯃꯤꯅꯦ ꯁꯦ꯫ ꯍꯥ? ꯌꯥꯝ ꯅꯝꯃꯤꯕ ꯂꯩꯅꯦ꯫ ꯑꯗꯨꯕꯨ ꯏꯕꯨꯡꯉꯣ, ꯅꯪꯅ ꯁꯨꯛ ꯋꯥꯅ ꯍꯣꯠꯅꯕꯁꯦ ꯀꯅꯥꯝꯇꯅ ꯃꯪꯒꯣꯜ ꯑꯣꯏꯔꯣꯏ, ꯏꯁꯨꯅ ꯃꯪꯒꯣꯜ ꯑꯣꯏꯔꯣꯏ, ꯏꯆꯥꯅ ꯃꯪꯒꯣꯜ ꯑꯣꯏꯔꯣꯏ ꯍꯥꯏꯕꯁꯦ ꯑꯩ ꯋꯥꯍꯩ ꯑꯃ ꯇꯥꯗꯦ ꯅꯪ ꯆꯦꯅꯦꯜꯁꯤꯗ꯫ ꯑꯗꯨꯝ ꯅꯣꯛꯄ ꯉꯥꯛꯇꯅꯦꯕ꯫ ꯑꯩꯈꯣꯏ ꯃꯩꯇꯩ ꯃꯆꯥꯁꯤꯡꯁꯦ ꯕꯣꯔ ꯄꯤꯕ ꯍꯩꯇꯕ ꯈꯔ ꯂꯩꯌꯦꯕ꯫ ꯌꯥꯝ ꯅꯨꯡꯁꯤ꯫ ꯍꯣꯠꯅꯧ꯫ ꯍꯣꯏ꯫ ꯌꯥꯝ ꯀꯨꯏꯌꯦ꯫ ꯐꯖꯅ ꯅꯝ ꯂꯩꯔꯝꯃꯦ ꯏꯆꯥꯗꯤ꯫ ꯌꯥꯝ ꯐꯖꯅ ꯅꯝꯃꯝꯃꯦꯕ꯫ ꯃꯥꯛꯁ ꯑꯃ ꯂꯧꯊꯣꯛꯎꯗꯅ꯫ ꯍꯥ? ꯃꯥꯛꯁ ꯑꯃ ꯂꯧꯊꯣꯛꯑꯣ꯫ ꯃꯥꯛꯁ ꯂꯧꯊꯣꯛꯑꯣ꯫ ꯂꯧꯊꯣꯛꯀꯦ꯫ ꯄꯥꯝꯃꯕꯣ? ꯄꯥꯝꯃꯦ꯫ ꯑꯩꯗꯤ ꯎꯕꯨ ꯎꯍꯧꯗꯦ, ꯁ꯭ꯋꯥꯏ ꯅꯝ ꯂꯩꯔꯝꯃꯤꯅꯦ꯫ ꯐꯣꯇꯣ ꯑꯅꯤꯁꯨꯕꯅꯦ꯫ ꯑꯅꯤꯁꯨꯕ꯭ꯔꯣ? ꯀꯥꯏ ꯅꯝꯃꯝꯃꯤꯅꯣ? ꯈꯪꯗꯦꯅꯦ, ꯈꯪꯗꯦ꯫ ꯐꯔꯦ, ꯐꯔꯦ, ꯏꯆꯥ ꯁꯨꯃꯥꯏꯅ ꯂꯣꯏ ꯅꯝꯃꯤꯔꯣ ꯃꯤ ꯈꯨꯗꯤꯡꯒꯤ? ꯅꯝꯃꯣ, ꯅꯝꯃꯣ꯫ ꯑꯣ, ꯆꯧꯈꯤꯒꯦ, ꯕꯥꯏ ꯕꯥꯏ ꯇꯧꯔꯣ꯫ ꯕꯥꯏ ꯕꯥꯏ꯫ ꯐꯣꯇꯣꯗꯣ ꯊꯝꯖꯜꯂꯣꯀꯣ꯫ ꯊꯝꯖꯜꯂꯒꯦ꯫ ꯃꯌꯥꯝ, ꯑꯁꯤꯗ ꯏꯃꯥ ꯂꯩꯔꯦꯕꯀꯣ꯫ ꯑꯩ ꯐꯣꯇꯣꯁꯦ ꯊꯥꯗꯔ ꯆꯠꯈꯤꯒꯦꯕ, ꯑꯗ ꯃꯥꯏ ꯔꯤꯌꯦꯛꯁꯟ ꯌꯦꯡꯁꯦ꯫ ꯊꯥꯗꯔ ꯆꯠꯈꯤꯒꯦ꯫ ꯌꯦꯡꯉꯣ ꯀꯩꯅꯣ꯫ ꯁꯤ ꯌꯦꯡꯉꯨꯅꯦ ꯑꯝꯇ꯫ ꯃꯥ, ꯑꯩ ꯉꯝꯖꯔꯔꯣꯏ꯫ ꯅꯪ ꯀꯩꯗꯧꯕꯩ ꯀꯥꯞꯄꯤꯅꯣ ꯁꯤꯅ? ꯍꯥ? ꯀꯩꯗꯧꯕꯩ ꯀꯥꯞꯄꯤꯅꯣ ꯁꯤꯗꯤ? ꯁꯤ ꯀꯩꯗꯧꯕꯩꯅꯣ ꯀꯥꯞꯄꯤꯁꯤꯕꯣ? ꯅꯨꯡꯁꯤꯕꯩ ꯀꯥꯞꯄꯤꯅꯤ ꯀꯩꯅꯣ꯫ ꯃꯌꯥꯝ, ꯁꯤꯗ ꯐꯣꯇꯣ ꯂꯩꯔꯦꯕꯀꯣ꯫ ꯁꯤꯗ ꯏꯃꯥꯁꯦ ꯀꯟꯅ ꯄꯣꯠ ꯌꯣꯜꯂꯦꯕꯀꯣ ꯁꯤꯗ꯫ ꯐꯖꯅ ꯐꯝꯃꯤꯉꯩꯗ ꯍꯥꯟꯅ ꯍꯦꯛꯇ ꯀꯥꯞꯁꯜꯂꯛꯑꯦ꯫ ꯐꯖꯗꯕ꯭ꯔꯣ? ꯄꯥꯝꯗ꯭ꯔꯕ ꯄꯣꯠꯇꯨꯕꯣ? ꯍꯥ? ꯅꯣꯡꯅꯒ ꯅꯣꯡ ꯆꯨꯁꯜꯂꯛꯄꯅꯤ꯫ ꯏꯃꯥ, ꯅꯪꯕꯨ ꯀꯩꯅꯣ ꯅꯪꯅ ꯇꯨꯃꯤꯟꯅ ꯂꯩꯔꯤꯗꯣ ꯀꯔꯤꯒꯤꯅꯣ, ꯏꯃꯥ, ꯅꯪꯅ? ꯐꯣꯇꯣꯁꯦ ꯂꯧꯔꯒ ꯈꯣꯠꯂꯒ ꯇꯨꯃꯤꯟꯅ ꯂꯩꯁꯤꯜꯂꯤ ꯀꯩꯒꯤꯅꯣ? ꯀꯩꯗꯧ ꯍꯥꯏꯕ? ꯂꯨꯄꯥ 100 ꯄꯤꯔꯛꯑꯣ꯫ ꯂꯨꯄꯥ 100꯫ ꯀꯔꯕꯥꯔꯅꯤ ꯇꯧꯔꯤꯁꯦ, ꯀꯔꯕꯥꯔ꯫ ꯂꯨꯄꯥ 100 ꯄꯤꯔꯛꯑꯣ, ꯐꯣꯇꯣ ꯑꯅꯤꯒꯤ 100 ꯄꯤꯔꯛꯑꯣ꯫ 100ꯒ ꯌꯥꯎꯗꯦꯗ, ꯉꯥꯏꯈꯣ, ꯑꯩꯈꯣꯏ ꯌꯣꯟ ꯍꯧꯗ ꯉꯥꯏꯔꯤ꯫ ꯑꯗꯨꯗꯤ ꯐꯣꯇꯣꯁꯦ ꯂꯧꯔꯒꯦ꯫ ꯑꯁꯦꯡꯕꯒꯤ? ꯄꯨꯈ꯭ꯔꯒꯦ, ꯅꯪ ꯄꯥꯝꯗ꯭ꯔꯦ? ꯄꯥꯝꯗ꯭ꯔꯦ? ꯑꯁꯦꯡꯕꯩꯔꯣ ꯏꯃꯥ? 10ꯇꯪ ꯄꯤꯔꯛꯑꯣ, 10ꯇꯪ꯫ 10ꯇꯪ꯫ ꯂꯨꯄꯥ 10, ꯂꯨꯄꯥ 10ꯇꯪ꯫ ꯊꯥꯒꯠꯂꯛꯑꯦ꯫ ꯀꯅꯥꯅ ꯀꯥꯞꯄ ꯊꯥꯒꯠꯂꯛꯏꯕ? ꯈꯪꯗꯦ, ꯅꯨꯄꯥ ꯑꯃꯅ ꯄꯩꯁꯥꯁꯨ ꯄꯤꯔꯝꯃꯦ ꯑꯗꯨꯒ꯫ ꯄꯩꯁꯥꯁꯨ ꯄꯤꯔꯝꯕ? ꯑꯩꯅ ꯀꯥꯞꯄ ꯄꯩꯁꯥꯁꯨ ꯂꯧꯈꯤꯕ? ꯑꯧ꯫ ꯑꯩꯅ ꯀꯔꯕꯥꯔ ꯇꯧꯕ? ꯀꯔꯕꯥꯔ ꯇꯧꯕ ꯑꯗꯨꯒ꯫ ꯐꯗꯤ ꯄꯥꯝꯗ꯭ꯔꯦ, ꯄꯥꯝꯗ꯭ꯔꯕꯣ? ꯌꯥꯏꯗ, ꯌꯥꯏꯗ, ꯌꯥꯏꯗ꯫ ꯁꯦ, ꯁꯦ, ꯐꯥꯒꯤ ꯇꯧꯕꯅꯦ, ꯁꯦ, ꯂꯨꯄꯥ 10ꯗꯣ꯫ ꯑꯦ, ꯌꯥꯔꯦ, ꯂꯧꯔꯣꯏꯕ, ꯂꯧꯔꯣꯏꯕ꯫ ꯌꯥꯔꯦ, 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 ꯂꯧꯔꯣꯏ꯫ ꯅꯠꯇꯦ, ꯑꯩꯅ ꯐꯥꯒꯤ ꯇꯧꯕꯅꯦꯕ, ꯏꯃꯥ꯫ ꯁꯦ, ꯕꯥ, ꯁꯦ꯫ ꯅꯠꯇꯦ, ꯐꯥꯒꯤ ꯇꯧꯕꯅꯦ ꯍꯥꯏꯕ ꯑꯩꯅ꯫ ꯏꯃꯥꯗ ꯑꯣꯏꯅꯕꯅꯦ ꯍꯥꯏꯕ ꯅꯆꯥꯅ꯫ ꯀꯗꯥꯏꯅꯣ? ꯑꯣꯏꯅꯔꯤꯅꯦ꯫ ꯐꯣꯇꯣꯅꯤꯗ ꯃꯣꯏꯅ꯫ ꯀꯔꯤꯅꯣ ꯍꯧꯖꯤꯛ ꯅꯪꯅꯦ ꯊꯣꯛꯏꯁꯤꯕꯨ ꯀꯅꯥꯏꯅꯣ? ꯄꯥꯝꯕ꯭ꯔꯣ? ꯐꯖꯕ꯭ꯔꯣ? ꯐꯖꯈ꯭ꯔꯦꯗꯀꯣ꯫ ꯀꯅꯥꯅꯣ ꯑꯗꯨꯕꯣ? ꯀꯔꯝ ꯀꯥꯟꯗ ꯅꯝꯃꯤꯅꯣ ꯁꯤꯕꯨ? ꯉꯔꯥꯡ ꯅꯝꯃꯤꯅꯦ꯫ ꯀꯔꯝ ꯀꯥꯟꯗ ꯅꯝꯈꯤꯕ? ꯉꯔꯥꯡ ꯅꯨꯡꯊꯤꯟꯗ꯫ ꯑꯩꯈꯣꯏꯗꯤ ꯈꯪꯗꯦꯅ꯫ ꯂꯣꯟꯅ ꯅꯝꯃꯤꯅꯦ꯫ ꯏꯃꯥ, ꯃꯤ ꯑꯩꯈꯣꯏꯗꯤ ꯈꯪꯗꯦ, ꯂꯣꯟꯅ ꯅꯝꯃꯦ꯫ ꯏꯆꯦꯁꯨ ꯁꯤ ꯂꯩꯔꯦ꯫ ꯍꯥꯏꯗꯣꯛꯀꯅꯨ꯫ ꯏꯃꯥ꯫ ꯑꯗꯣ ꯐꯣꯇꯣꯗꯣ ꯑꯅꯤꯁꯨꯕꯅꯦ꯫ ꯁꯦ꯫ ꯑꯅꯤꯁꯨꯕꯅꯦ, ꯑꯅꯤ꯫ ꯑꯣ꯫ ꯄꯥꯝꯗ꯭ꯔꯕꯣ? ꯄꯥꯝꯃꯦ, ꯌꯥꯝ ꯍꯩꯅꯦ ꯏꯕꯨꯡꯉꯣ, ꯅꯪꯗꯣ ꯍꯩꯔꯦꯗꯀꯣ꯫ ꯍꯨꯔꯥꯟꯂ ꯇꯨꯃꯤꯟꯅ ꯅꯝꯃꯝꯃꯤꯗꯨꯕꯣ꯫ ꯑꯗꯨꯗꯤ ꯌꯥꯝ ꯍꯩꯌꯦ ꯃꯤ꯫ ꯏꯃꯥ꯫ ꯀꯩꯅꯣ ꯇꯧꯕ ꯂꯥꯛꯄꯗꯣ꯫ ꯏꯃꯥ, ꯁꯨꯈꯪ ꯈꯪꯗꯦ ꯑꯩꯈꯣꯏꯗꯤ꯫ ꯑꯗꯨ ꯁꯤ ꯄꯨ ꯂꯥꯛꯁꯤ ꯄꯨꯡ ꯉꯛꯄ ꯋꯥꯅꯤ꯫ ꯀꯔꯝ ꯀꯥꯟꯗ ꯅꯝꯃꯤꯅꯣ ꯍꯥꯏꯁꯦ ꯑꯩꯅ? ꯉꯔꯥꯡ ꯅꯨꯡꯊꯤꯟ ꯅꯝꯃꯤꯅꯤ꯫ ꯉꯔꯥꯡ ꯀꯩꯅꯣ ꯇꯧꯕ ꯃꯌꯥꯝ ꯀꯩꯅꯣ ꯌꯦꯜꯂꯝꯕꯗꯨ ꯅꯝꯕ ꯋꯥꯅꯤ꯫ ꯅꯠꯇꯦ, ꯅꯠꯇꯦ, ꯅꯠꯇꯦ꯫ ꯍꯣꯏ, ꯆꯠꯂꯒꯦ ꯑꯗꯨꯗꯤ, ꯕꯥꯏ ꯕꯥꯏ꯫ ꯕꯥꯏ ꯕꯥꯏ, ꯃꯪꯒꯣꯜ ꯑꯣꯏꯌꯨꯀꯣ ꯏꯕꯨꯡꯉꯣ꯫ ꯁꯤꯈ꯭ꯔꯦꯗ ꯑꯩ꯫ ꯆꯠꯂꯦꯀꯣ꯫ ꯆꯣ, ꯆꯣ, ꯆꯣ꯫ ꯍꯧꯖꯤꯛ ꯅꯝꯃꯤꯔꯣ ꯑꯗꯨꯕꯣ? ꯉꯔꯥꯡ꯫ ꯉꯔꯥꯡ꯫ ꯐꯖꯕ꯭ꯔꯣ? ꯀꯅꯥ ꯐꯖꯔꯨꯗꯒꯦ? ꯐꯖꯗ꯭ꯔꯦ? ꯄꯥꯝꯗ꯭ꯔꯕꯣ? ꯄꯥꯝꯃꯤ꯫ ꯑꯗ ꯑꯩꯈꯣꯏꯗꯤ ꯄꯥꯝꯗ꯭ꯔꯗꯤ ꯂꯧꯈ꯭ꯔꯒꯦ꯫ ꯑꯍꯜ ꯑꯣꯏꯔꯕꯅꯤꯅꯀꯣ꯫ ꯁꯦ, ꯄꯥꯝꯗ꯭ꯔꯕ ꯅꯠꯇ꯭ꯔꯣ? ꯄꯤꯔꯣ꯫ ꯄꯥꯝꯃꯦ꯫ ꯄꯤꯔꯣ, ꯄꯤꯔꯣ, ꯄꯥꯝꯗ꯭ꯔꯦ, ꯅꯪ ꯄꯥꯝꯗ꯭ꯔꯦ ꯈꯪꯉꯦ꯫ ꯄꯥꯝꯃꯦ, ꯄꯥꯝꯃꯦ꯫ ꯄꯥꯝꯗ꯭ꯔꯦ, ꯄꯥꯝꯗ꯭ꯔꯦ, ꯄꯤꯔꯣ꯫ ꯄꯤꯔꯣ, ꯄꯤꯔꯣ꯫ ꯐꯥꯒꯤ ꯇꯧꯅꯦ꯫ ꯑꯅꯤꯁꯨꯕꯅꯦ, ꯑꯃꯗꯨꯁꯨ ꯌꯦꯡꯉꯨꯅꯦ꯫ ꯉꯔꯥꯡ ꯐꯣꯇꯣꯗꯣ ꯄꯤꯔꯕꯣ? ꯄꯤꯔꯦ꯫ ꯉꯔꯥꯡ ꯏꯕꯣꯛ ꯌꯦꯡꯒꯦ꯫ ꯕꯤꯔꯥꯃꯨ ꯆꯠꯂꯝꯗꯥꯏꯗ ꯐꯣꯇꯣ ꯐꯖ꯫ ꯃꯥ ꯂꯨꯍꯣꯡꯕꯩꯗꯣ ꯑꯣꯟ ꯊꯤꯜꯂꯦ, ꯂꯨꯍꯣꯡꯕꯒꯤ꯫ ꯊꯤꯟꯒꯦ, ꯊꯤꯟꯒꯦꯔꯣ? ꯏꯁꯨꯡꯉꯩꯅ ꯅꯝꯕꯤꯔꯤꯅꯦ꯫ ꯅꯠꯇꯦ꯫ ꯀꯅꯥ ꯄꯤꯔꯛꯏꯕ? ꯍꯥ? ꯀꯅꯥ ꯄꯤꯔꯛꯏꯕ? ꯑꯩꯅ ꯄꯤꯔꯤꯅꯤ ꯀꯩꯅꯣ꯫ ꯀꯔꯤꯒꯤꯅꯣ ꯅꯪꯅ ꯄꯤꯔꯛꯏꯁꯦ? ꯅꯨꯡꯁꯤꯕꯩꯅꯤ ꯀꯩꯅꯣ꯫ ꯇꯥꯏ꯫ ꯄꯥꯝꯗꯕ꯭ꯔꯣ? ꯄꯥꯝꯃꯦ꯫ ꯀꯌꯥ ꯂꯧꯗꯣꯏꯕ? ꯍꯥ? 500 ꯍꯦꯛ ꯄꯤꯔꯛꯑꯣ꯫ ꯁꯤꯕꯨ ꯌꯦꯡꯉꯨꯅꯦ ꯃꯥꯅ ꯇꯧꯔꯤꯁꯦ꯫ 500 ꯍꯦꯛ ꯄꯤꯔꯛꯑꯣ, 500 ꯍꯦꯛ ꯇꯥꯔꯦ꯫ ꯉꯔꯥꯡꯒꯤꯗꯣ, ꯉꯔꯥꯡꯒꯤꯗꯣ꯫ ꯉꯔꯥꯡ ꯀꯅꯥ ꯀꯔꯝ ꯀꯥꯟ ꯅꯝꯃꯤꯅꯣ? ꯉꯔꯥꯡ ꯁꯤꯗ ꯅꯦꯕꯨꯗꯤ ꯎꯈꯤꯕꯅꯤ꯫ ꯑꯩꯁꯨ ꯎꯍꯧꯋꯦ꯫ ꯅꯝꯕ꯫ ꯑꯣ, ꯐꯣꯇꯣ ꯑꯅꯤ ꯁꯨꯕꯅꯤ꯫ ꯑꯃꯁꯨ ꯌꯥꯎꯕꯅꯤ꯫ ꯀꯩꯗꯧꯕꯩꯅꯣꯕ ꯅꯪꯅ ꯄꯩꯁꯥ ꯇꯤꯡꯉꯤꯁꯦ? ꯅꯨꯡꯁꯤꯕꯩ ꯅꯝꯃꯤꯅꯤ ꯀꯩꯅꯣ꯫ ꯅꯨꯡꯁꯤꯕꯩ ꯅꯝꯃꯤꯅꯦ ꯍꯥꯏꯕ꯫ ꯀꯩꯅꯣ, ꯏꯃꯣꯏꯅꯨ ꯃꯥꯜꯂꯦ ꯍꯥꯏꯌꯣ꯫ ꯏꯃꯣꯏꯅꯨ ꯃꯥꯜꯂꯦ꯫ ꯏꯃꯣꯏꯅꯨ ꯃꯥꯟꯕꯅ꯫ ꯌꯦꯡꯅꯗꯦꯗꯅ꯫ ꯑꯇꯣꯞꯄ ꯑꯉꯥꯡꯅꯤ꯫ ꯄꯥꯝꯗ꯭ꯔꯕꯣ ꯀꯩꯅꯣ? ꯄꯥꯝꯗ꯭ꯔꯦꯗ꯫ ꯄꯥꯝꯗ꯭ꯔꯦꯕ? ꯄꯥꯝꯗ꯭ꯔꯦꯕ꯫ ꯐꯥꯒꯤ ꯇꯧꯕꯅꯦ, ꯑꯩꯅ ꯅꯨꯡꯁꯤꯗꯅ ꯄꯤꯕꯅꯦ, ꯄꯩꯁꯥꯒꯤ ꯅꯠꯇꯤꯌꯦ꯫ ꯄꯩꯁꯥꯒꯤ ꯅꯠꯇꯦ ꯍꯥꯏꯕ꯫ ꯍꯣꯏꯕ꯫ ꯄꯨꯈ꯭ꯔꯣ ꯍꯥꯏꯔꯣ? ꯄꯨꯈ꯭ꯔꯣ꯫ ꯑꯩ ꯀꯔꯤꯅꯣ? ꯄꯥꯝꯗ꯭ꯔꯦ? ꯄꯩꯁꯥ ꯀꯌꯥ ꯄꯤꯔꯛꯑꯣ ꯍꯥꯏꯅꯣ? ꯄꯩꯁꯥꯒꯤ ꯅꯠꯇꯦꯕ, ꯑꯩꯅ ꯅꯨꯡꯁꯤꯗꯅ ꯄꯤꯕꯅꯦꯕ꯫ ꯉꯁꯥꯏꯒꯤ ꯄꯩꯁꯥꯁꯦ ꯑꯩꯅ ꯐꯥꯒꯤ ꯇꯧꯕꯅꯦꯕ꯫ ꯀꯩꯅꯣ ꯇꯧꯔꯦ, ꯐꯖꯔꯦ꯫ ꯀꯩꯅꯣ, ꯀꯣꯛ ꯀꯩꯅꯣ ꯇꯧꯗꯣꯏꯅꯤ꯫ ꯀꯣꯛ ꯌꯥꯎꯕꯗꯣꯏꯅꯤ꯫ ꯑꯗꯣ ꯈꯨꯠꯁꯤꯅ ꯀꯩꯗꯧꯔꯤꯅꯣ ꯇꯧꯔꯤꯁꯦ? ꯑꯗꯨꯗꯤ ꯅꯪꯅ ꯇꯧꯖꯕꯅꯤ ꯀꯩꯅꯣ, ꯏꯃꯥꯅ꯫ ꯅꯪ ꯅꯝꯒꯦꯗꯤ ꯍꯥꯏꯔꯛ ꯌꯥꯗ꯭ꯔꯣ? ꯑꯩ ꯍꯥꯏꯗꯣꯛꯄ ꯌꯥꯗꯦ꯫ ꯅꯝꯕ ꯎꯏꯕ꯫ ꯂꯥꯝꯃ ꯅꯝꯕ ꯎꯏꯕ, ꯂꯥꯝꯃ ꯅꯝꯕꯗꯣ꯫ ꯑꯁ, ꯕꯣꯏꯂꯔꯒꯤꯗꯤ ꯐꯖꯅ ꯂꯣꯏꯔꯦꯅꯦ, ꯀꯗꯥꯏꯗ ꯀꯥꯞꯄꯨꯔꯤꯅꯣ? ꯃꯆꯥ ꯅꯥꯕꯥꯄꯤ꯫ ꯀꯗꯥꯏꯗ ꯀꯥꯞꯄꯨꯔꯤꯅꯣ? ꯃꯆꯥ ꯅꯥꯕꯥꯄꯤ꯫ ꯀꯔꯤꯅꯣ ꯇꯧꯔꯤꯁꯤꯕꯣ? ꯍꯩꯃꯥ꯫ ꯑꯗꯨ ꯑꯗꯨ ꯆꯠꯍꯧꯔꯣ ꯆꯣ꯫ ꯀꯔꯤꯒꯤ ꯆꯠꯇꯣꯏꯕ? ꯆꯠꯍꯧꯔꯣꯒ꯫ ꯄꯣꯠꯇꯣ ꯄꯥꯝꯕ꯭ꯔꯥ ꯄꯥꯝꯗꯕ꯭ꯔꯥ ꯍꯥꯏꯔꯛꯑꯣ꯫ ꯌꯦꯡꯉꯣ ꯑꯝꯇ꯫ ꯀꯔꯤꯅꯣ ꯎꯗ꯭ꯔꯤꯕꯣ ꯁꯦ? ꯁꯤ ꯀꯩꯅꯣ? ꯁꯤ ꯀꯅꯥꯅꯣ? ꯑꯗꯨꯅꯤ ꯍꯥꯏꯁꯦ, ꯁꯤ ꯌꯥꯝꯗꯤ ꯁꯨꯔꯨꯛ ꯊꯤꯈ꯭ꯔꯕ ꯁꯤꯗ ꯑꯃꯨꯛ ꯀꯀꯥ ꯀꯥꯟꯗ ꯀꯀꯥ ꯄꯤꯅꯣ ꯍꯥꯏꯕꯗ꯫ ꯉꯔꯥꯡ ꯀꯥꯞꯄꯤꯅꯤ ꯀꯩꯅꯣ꯫ ꯉꯔꯥꯡ ꯀꯥꯏ ꯀꯥꯟꯗ? ꯉꯔꯥꯡ ꯑꯁꯣꯝꯗ ꯐꯝꯕꯗꯣ꯫ ꯅꯣꯏꯗꯤ ꯀꯥꯏꯗ ꯎꯔꯤꯕ? ꯑꯦ, ꯎꯔꯦ, ꯀꯣꯏꯊꯤ ꯊꯤꯔꯤꯅꯦ꯫ 100 ꯄꯤꯔꯛꯑꯣ, 100 ꯇꯥꯔꯦ ꯏꯃꯥ, 100 ꯇꯥꯔꯦ ꯏꯃꯥ꯫ ꯑꯩ ꯁꯤꯅꯤꯌꯦ ꯉꯁꯤ꯫ 100 ꯄꯤꯔꯛꯑꯣ ꯑꯩꯈꯣꯏꯗꯁꯨ꯫ 50 ꯄꯤꯔꯒꯦ꯫ ꯍꯥ, 50꯫ 50 ꯄꯤꯔꯛꯄꯗꯤ ꯌꯥꯏ꯫ ꯄꯩꯁꯥ ꯄꯤꯔꯛꯏꯁꯤꯗꯤ꯫ ꯐꯥꯒꯤ ꯇꯧꯕꯅꯦ ꯅꯆꯥꯅ꯫ ꯆꯠꯂꯣ꯫ ꯑꯩꯅ ꯁꯨꯝ ꯑꯣꯏꯅꯕꯅꯦꯕ ꯁꯦ꯫ ꯌꯥꯔꯦ꯫ ꯇꯜꯂꯦ, ꯇꯜꯂꯦ꯫ ꯁꯦ, ꯑꯣꯏꯅꯥꯅ ꯄꯤꯔꯛꯑꯦ, ꯆꯦꯅ ꯀꯦꯃꯦꯔꯥ ꯄꯥꯏꯕ꯫ ꯁꯦ, ꯁꯦ꯫ ꯉꯔꯥꯡ ꯅꯝꯃꯤꯅꯦ, ꯉꯁꯥꯏ ꯑꯩꯈꯣꯏꯗꯤ ꯊꯤꯕꯗ ꯁꯤꯗꯧꯔꯦ ꯑꯩꯗꯤ꯫ ꯉꯁꯥꯏꯗꯩ ꯊꯤꯕꯗ ꯁꯤꯗꯧꯔꯦ꯫ ꯉꯁꯥꯏꯗꯒꯤ ꯊꯤꯕꯗ ꯁꯤꯒꯗꯧꯔꯦꯕ꯫ ꯏꯃꯥꯕꯣ꯫ ꯑꯣ, ꯑꯩꯅ ꯊꯤꯕꯗ ꯁꯤꯒꯗꯧꯔꯦ ꯍꯥꯏꯕ꯫ ꯄꯥꯝꯃꯕꯣ? ꯄꯥꯝꯃꯦ꯫ ꯀꯔꯤꯅꯣ? ꯍꯥꯏ꯫ ꯀꯗꯥꯏꯗ ꯀꯥꯕꯅꯣ ꯃꯁꯤꯗꯤ? ꯀꯩꯅꯣꯝꯃ ꯂꯥꯝꯃꯦꯅ꯫ ꯅꯍꯥꯟ ꯀꯥꯞꯄꯛꯏꯅꯦ ꯁꯤꯕꯨ꯫ ꯅꯍꯥꯟ ꯀꯥꯞꯄꯤꯅꯦ꯫ ꯄꯥꯝꯗ꯭ꯔꯕꯣ? ꯁꯤꯅ ꯉꯥꯍꯟꯃꯨꯛ ꯏꯃꯥ ꯌꯥꯎꯈꯤꯕ ꯏꯃꯥꯗꯨꯅꯤ꯫ ꯕꯥꯏ ꯕꯥꯏ꯫ ꯕꯥꯏ ꯕꯥꯏ, ꯆꯠꯂꯒꯦ꯫ ꯀꯩꯅꯣ? ꯀꯩꯅꯣ ꯁꯤꯕꯣ? ꯃꯔꯩ ꯑꯗꯨꯒ ꯑꯗꯩ ꯀꯥꯞꯄꯤꯕ꯫ ꯑꯗꯨꯝ ꯀꯥꯞꯄꯤꯅꯣ? ꯅꯠꯇꯦ꯫ ꯑꯃꯁꯨ ꯌꯥꯎꯕꯅꯦ, ꯑꯃꯒꯁꯨ ꯌꯥꯎꯕꯅꯦ, ꯌꯦꯡꯉꯣ꯫ ꯃꯊꯣꯡ ꯆꯥꯗꯦꯗ꯫ ꯃꯊꯣꯡ ꯆꯥꯗꯦꯗ꯫ ꯅꯨꯡꯁꯤ, ꯃꯊꯣꯡ ꯆꯥꯗꯦ, ꯏꯀꯥꯏꯗꯅ꯫ ꯏꯀꯥꯏꯗ꯭ꯔꯥ? ꯏꯀꯥꯏꯕ? ꯄꯥꯝꯗ꯭ꯔꯕꯣ? ꯀꯔꯤꯒꯤ ꯀꯥꯞꯄꯤꯅꯣ ꯍꯥꯏꯕ? ꯏꯀꯥꯏ ꯍꯥꯏꯕ꯫ ꯅꯨꯡꯁꯤꯕꯩ ꯀꯥꯞꯄꯤꯅꯤ ꯀꯩꯅꯣ꯫ ꯑꯣ, ꯆꯠꯂꯒꯦ, ꯕꯥꯏ ꯕꯥꯏ ꯇꯧꯔꯣ꯫ ꯕꯥꯏ ꯕꯥꯏ꯫ ꯅꯨꯡꯉꯥꯏꯇꯦ ꯍꯥꯏꯕ꯫ ꯀꯩ ꯍꯧꯖꯤꯛꯀꯤꯗꯣ? ꯆꯥ ꯊꯛꯅꯕ ꯄꯨꯈꯣ꯫ ꯂꯨꯄꯥ ꯀꯌꯥ? 50 ꯄꯤꯔꯒꯦ꯫ ꯑꯦ, ꯌꯥꯔꯦ, ꯌꯥꯔꯦ꯫ ꯑꯣ, ꯌꯥꯔꯦꯕ, ꯑꯩꯅ ꯅꯨꯡꯁꯤꯕꯩ ꯀꯥꯞꯄꯅꯦꯕ, ꯄꯩꯁꯥꯒꯤ ꯅꯠꯇꯦꯕ꯫ ꯅꯠꯇꯅ ꯑꯩ ꯏꯀꯥꯏꯖꯩ ꯇꯧꯕ꯫ ꯑꯦ, ꯌꯥꯔꯦ, ꯌꯥꯔꯦ꯫ ꯂꯧꯔꯣ, ꯌꯥꯔꯦꯕ꯫ ꯌꯥꯔꯦꯕ, ꯌꯥꯔꯦꯕ꯫ ꯆꯠꯂꯒꯦ, ꯕꯥꯏ ꯕꯥꯏ ꯇꯧꯔꯣ, ꯕꯥꯏ ꯕꯥꯏ ꯑꯗꯨꯝ ꯇꯧꯔꯣ꯫ ꯕꯥꯏ ꯕꯥꯏ, ꯂꯧꯑꯣꯁꯨ ꯌꯥꯗ꯭ꯔꯕꯅꯤꯅ ꯕꯥꯏ ꯕꯥꯏ, ꯕꯥꯏ ꯕꯥꯏ꯫